ꯃꯅꯤꯄꯨꯔꯗ ꯁꯣꯛꯅꯔꯤꯕ ꯃꯩꯇꯩ ꯑꯃꯗꯤ ꯀꯨꯀꯤꯒꯤ ꯂꯥꯜ ꯑꯁꯤ ꯍꯔꯥꯎ ꯀꯨꯝꯍꯩ ꯑꯃꯗꯤ ꯑꯐ ꯅꯨꯡꯉꯥꯏꯗꯤ ꯅꯠꯇꯕꯅꯤꯅ ꯃꯈꯥ ꯇꯥꯅ ꯆꯠꯊꯔꯤꯕ ꯃꯈꯩ ꯃꯤꯁꯤ ꯃꯤꯅꯥꯏ ꯌꯧꯔꯛꯄ ꯍꯥꯏꯕꯁꯤ ꯃꯁꯥꯅ ꯇꯥꯕꯅꯤ ꯑꯗꯨꯒ ꯁꯤꯕ ꯁꯣꯛꯄ ꯌꯧꯔꯛꯂꯤꯕ ꯈꯨꯗꯤꯡꯃꯛꯀꯤ ꯂꯥꯟ ꯁꯣꯛꯅꯔꯤꯕ ꯅꯥꯀꯜ ꯑꯅꯤꯃꯛꯇ ꯑꯆꯥꯛꯄ ꯃꯩꯗꯒꯤ ꯍꯩꯖꯤꯟꯕꯒꯨꯝ ꯊꯣꯔꯛꯄ ꯍꯥꯏꯕꯁꯤꯁꯨ ꯂꯥꯟꯒꯤ ꯃꯆꯠ ꯑꯃꯅꯤ ꯃꯔꯝ ꯑꯁꯤꯅ ꯂꯥꯟ ꯍꯦꯟꯅ ꯀꯟꯁꯤꯜꯂꯛꯄ ꯑꯃꯁꯨꯡ ꯂꯥꯟꯐꯝ ꯃꯁꯤꯡ ꯌꯥꯝꯈꯠꯂꯛꯄ ꯍꯥꯏꯕꯁꯤꯗꯤ ꯁꯣꯏꯗ꯭ꯔꯕꯅꯤ ꯃꯇꯥꯡ ꯁ꯭ꯋꯥꯏꯁꯤ ꯌꯧꯔꯛꯄꯗ ꯏꯁꯇꯦꯠ ꯑꯃꯁꯨꯡ ꯌꯨꯅꯤꯌꯟ ꯂꯩꯉꯥꯛꯇ ꯍꯪꯗꯕ ꯌꯥꯔꯛꯇ꯭ꯔꯤꯕ ꯍꯪꯐꯝꯁꯨ ꯊꯣꯛꯂꯤꯕ ꯋꯥꯍꯪꯅ ꯂꯥꯜ ꯑꯁꯤꯕꯨ ꯑꯗꯨꯃꯛ ꯌꯦꯡꯗꯨꯅ ꯂꯩꯕꯤꯈꯤꯗꯧꯔꯤꯕ꯭ꯔꯥ ꯍꯥꯏꯕꯁꯤꯅꯤ ꯑꯉꯝ ꯑꯉꯝꯕ ꯍꯥꯠꯇꯣꯛꯅꯔꯛꯄꯗ ꯀꯨꯝꯍꯩꯗꯧꯅ ꯌꯦꯡꯉꯨ ꯍꯥꯏꯕꯃꯛꯇꯤ ꯏꯟꯗꯤꯌꯥꯒꯤ ꯀꯟꯁꯇꯤꯇ꯭ꯌꯨꯁꯟꯗ ꯌꯧꯔꯝꯒꯗꯧꯕ ꯃꯥꯟꯗꯦ ꯐꯨꯔꯨꯞ ꯀꯥꯡꯂꯨꯞ ꯑꯃꯒ ꯅꯨꯡꯁꯤ ꯆꯥꯟꯅꯅ ꯂꯩꯃꯤꯟꯅꯧ ꯑꯀꯟꯕꯅ ꯑꯁꯣꯟꯕꯕꯨ ꯇꯨꯍꯠꯀꯅꯨ ꯇꯥꯊꯤ ꯇꯑꯣꯏꯅ ꯇꯧꯒꯅꯨ ꯆꯞ ꯃꯥꯟꯅꯕ ꯃꯤꯠꯌꯦꯡꯗ ꯌꯦꯡꯉꯨ ꯆꯠꯅ ꯂꯣꯟꯆꯠꯁꯤꯡ ꯑꯁꯤꯕꯨ ꯉꯥꯛꯅ ꯆꯠꯇꯗꯨꯅ ꯊꯨꯒꯥꯏꯔꯛꯄꯁꯤꯡꯕꯨ ꯁꯦꯝꯂꯒ ꯆꯠꯅꯍꯜꯂꯛꯂꯤꯕ ꯂꯣꯁꯤꯡꯒꯤ ꯃꯇꯨꯡ ꯏꯟꯅ ꯆꯩꯔꯥꯛ ꯄꯤꯒꯅꯤ ꯍꯥꯏꯕ ꯑꯣꯏꯔꯝꯒꯅꯤ ꯐꯨꯔꯨꯞ ꯀꯥꯡꯂꯨꯞ ꯑꯅꯤ ꯑꯣꯟꯁꯤꯟꯅꯗꯨꯅ ꯍꯥꯠꯇꯣꯛꯅꯔꯛꯄꯗ ꯆꯒꯧ ꯌꯦꯡꯗꯨꯅ ꯂꯩꯌꯨ ꯍꯥꯏꯕꯃꯛꯇꯤ ꯏꯟꯗꯤꯌꯥꯒꯤ ꯐꯖꯈ꯭ꯔꯕ ꯀꯟꯁꯇꯤꯇ꯭ꯌꯨꯁꯟꯗ ꯌꯧꯔꯝꯒꯗꯧꯕ ꯃꯥꯟꯗꯦ ꯑꯗꯨꯕꯨ ꯃꯅꯤꯄꯨꯔꯒꯤ ꯊꯥ ꯃꯥꯄꯟ ꯍꯦꯟꯗꯣꯔꯛꯇꯨꯅ ꯊꯥ 10 ꯆꯪꯁꯤꯜꯂꯛꯂꯕ ꯂꯥꯜ ꯑꯁꯤ ꯏꯁꯇꯦꯠ ꯑꯃꯁꯨꯡ ꯌꯨꯅꯤꯌꯟ ꯂꯩꯉꯥꯛꯅ ꯑꯗꯨꯃꯛ ꯌꯦꯡꯗꯨꯅ ꯂꯩꯔꯛꯂꯤꯕꯁꯤꯕꯨ ꯀꯔꯤꯒꯤꯅꯣ ꯋꯥꯍꯪ ꯑꯁꯤ ꯍꯪꯂꯨꯕꯗꯨ ꯁꯥꯎꯔꯛꯀꯗꯧꯔꯤꯕ꯭ꯔꯥ ꯂꯥꯜ ꯑꯁꯤ ꯉꯁꯤ ꯐꯥꯎꯕ ꯃꯈꯥ ꯇꯥꯅ ꯁꯝꯊꯛꯂꯤꯕꯁꯤ ꯈꯥꯝꯗꯕꯗꯒꯤ ꯅꯠꯇ꯭ꯔꯥ ꯂꯥꯟ ꯁꯣꯛꯅꯕ ꯌꯥꯗꯦ ꯍꯥꯏꯗꯨꯅ ꯐꯩꯒꯥꯛ ꯐꯩꯅ ꯂꯦꯞꯇꯨꯅ ꯈꯥꯝꯂꯒꯕꯨ ꯉꯁꯤ ꯐꯥꯎꯕ ꯂꯥꯜ ꯑꯁꯤ ꯆꯠꯊꯔꯝꯒꯗ꯭ꯔꯥ ꯍꯟꯗꯛ ꯊꯣꯛꯂꯤꯕ ꯂꯥꯜ ꯑꯁꯤꯒ ꯃꯥꯟꯅꯕ ꯂꯥꯜ ꯃꯃꯥꯡꯊꯛꯇ ꯃꯅꯤꯄꯨꯔꯗ ꯊꯣꯛꯄ ꯌꯥꯎꯈ꯭ꯔꯕ꯭ꯔꯥ ꯏꯟꯗꯤꯌꯥꯒꯤ ꯀꯔꯝꯕ ꯃꯐꯝꯗ ꯊꯣꯛꯈ꯭ꯔꯕꯒꯦ ꯑꯃꯨꯛꯇ ꯊꯣꯛꯈꯤꯗ꯭ꯔꯤꯕ ꯂꯥꯟꯅꯤ ꯍꯥꯏꯗꯨꯅ ꯏꯁꯇꯦꯠ ꯂꯩꯉꯥꯛ ꯌꯨꯅꯤꯌꯟ ꯂꯩꯉꯥꯛꯁꯨ ꯆꯪꯉꯛꯅꯗꯨꯅ ꯇꯧꯐꯝ ꯈꯪꯗ꯭ꯔꯤ ꯍꯥꯏꯗꯨꯅ ꯌꯦꯡꯕꯒꯤ ꯃꯑꯣꯡꯔꯥ ꯃꯗꯨꯋꯥꯏꯗ ꯌꯧꯔꯛꯄꯗ ꯇꯥꯟꯖꯥ ꯑꯣꯏꯔꯝꯕꯗꯤ ꯍꯩꯇ꯭ꯔꯕꯗꯤ ꯈꯪꯗ꯭ꯔꯕꯗꯤ ꯅꯠꯇ꯭ꯔꯒ ꯆꯞ ꯆꯥꯕ ꯂꯩꯉꯥꯛꯂꯣꯏ ꯑꯃꯒꯤ ꯃꯊꯧ ꯄꯥꯡꯊꯣꯛꯄ ꯉꯝꯗ꯭ꯔꯕꯗꯤ ꯅꯈꯣꯏ ꯂꯩꯔꯒ ꯋꯥꯏꯁꯤꯜꯂꯤ ꯃꯣꯡꯐꯝ ꯃꯁꯤꯡ ꯍꯦꯟꯒꯠꯂꯛꯀꯗꯕ ꯑꯣꯏꯔꯕꯗꯤ ꯅꯈꯨꯠ ꯊꯥꯡꯒꯠꯂꯨ ꯔꯤꯖꯥꯏꯟ ꯇꯧꯔꯣ ꯍꯥꯏꯕꯒꯤ ꯈꯣꯜꯂꯥꯎ ꯀꯌꯥ ꯍꯧꯈꯤꯕ ꯆꯍꯤꯒꯤ 2023ꯒꯤ ꯃꯦꯒꯤ ꯇꯥꯡ 3ꯗꯒꯤ ꯂꯥꯎꯅꯕ ꯍꯧꯔꯛꯈ꯭ꯔꯕꯅꯤ ꯃꯇꯤꯛ ꯆꯥꯕ ꯁꯦꯀ꯭ꯌꯨꯔꯤꯇꯤ ꯗꯤꯄ꯭ꯂꯣꯏ ꯇꯧꯗꯨꯅ ꯅꯤꯡꯊꯤꯅ ꯉꯥꯛꯁꯤꯟꯅꯜꯂꯦ ꯍꯥꯏꯔꯦ ꯑꯗꯨꯕꯨ ꯇꯝꯊꯤꯔꯕ ꯂꯥꯜ ꯑꯁꯤꯗꯤ ꯂꯦꯞꯇꯦ ꯈꯝꯖꯤꯟꯅꯕꯁꯨ ꯍꯣꯠꯅꯗꯦ ꯃꯁꯤꯗꯕꯨ ꯀꯔꯤꯗꯒꯤꯅꯣ ꯉꯝꯗ꯭ꯔꯒ ꯉꯝꯒꯗꯕ ꯌꯨꯅꯤꯌꯟ ꯂꯩꯉꯥꯛꯇ ꯇꯛꯁꯤꯟꯗꯨꯅ ꯂꯧꯈꯠꯐꯝ ꯊꯣꯛꯄ ꯊꯕꯛꯁꯤ ꯂꯧꯈꯠꯍꯜꯂꯨ ꯍꯥꯏꯕꯅꯤ ꯂꯥꯟꯐꯝꯗ ꯆꯣꯡꯁꯤꯟꯗꯨꯅ ꯈꯥꯝꯕꯁꯨ ꯉꯝꯗꯕ ꯌꯨꯅꯤꯌꯟ ꯂꯩꯉꯥꯛꯇ ꯈꯥꯝꯍꯟꯕꯁꯨ ꯉꯝꯗꯕ ꯑꯣꯏꯔꯒꯗꯤ ꯈꯪꯂꯦ ꯌꯥꯔꯦ ꯑꯋꯥꯡꯕ ꯆꯧꯀꯤꯗꯨ ꯌꯣꯡꯅ ꯆꯨ ꯀꯣꯟꯕꯗꯨꯅ ꯀꯣꯜꯂꯒ ꯂꯩꯕꯤꯔꯅꯨ ꯂꯩꯕꯥꯛ ꯆꯥꯎꯋꯤ ꯑꯉꯝꯕ ꯀꯣꯛꯊꯣꯡ ꯑꯃ ꯂꯩ ꯂꯥꯟꯗꯤ ꯀꯨꯏꯔꯒ ꯍꯦꯟꯅ ꯐꯖꯔꯛꯈꯤꯒꯅꯤ ꯍꯥꯏꯕꯒꯤ ꯋꯥꯅꯤ ꯑꯁꯦꯡꯕ ꯍꯥꯏꯕꯗꯨ ꯁꯥꯎꯕꯤꯒꯅꯨ ꯃꯇꯝꯒꯤ ꯑꯣꯏꯕ ꯏ ꯄꯥꯎꯁꯤꯡ ꯃꯌꯥꯝꯗ ꯌꯧꯍꯟꯗꯨꯅ ꯃꯤꯌꯥꯝꯒꯤ ꯃꯤꯠ ꯅꯥꯀꯣꯡ ꯑꯣꯏꯅꯍꯜꯂꯤꯕ ꯏꯄꯥꯛ ꯇꯤꯚꯤ ꯅ꯭ꯌꯨꯁ ꯍꯥꯏꯕ ꯅ꯭ꯌꯨꯁ ꯅꯦꯠꯋꯥꯔꯛꯀꯤ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖ ꯑꯁꯤꯕꯨ ꯂꯥꯏꯛ ꯁꯕꯁꯀ꯭ꯔꯥꯏꯕ ꯑꯃꯗꯤ ꯐꯣꯂꯣ ꯇꯧꯕꯤꯗꯨꯅ ꯇꯨꯡ ꯀꯣꯏꯅ ꯃꯤꯌꯥꯝꯒꯤ ꯁꯦꯕꯥ ꯇꯧꯕ ꯉꯝꯅꯅꯕ ꯁꯄꯣꯔꯠ ꯇꯧꯕꯤꯌꯨ ꯍꯥꯏꯖꯔꯤ